마. How? Ko ipa tabak lagi niya. Sak dari mama ni hijang thong mama ni ko. Nang tiyaga tum saro ko. Ipa sale sale. Chalo yare. Om da su yare shi bu. quay lại chơi Datin. Kayino no chilido kayino. Kayino no chilido. Kayino no chilido. Datin, quay lại chơi. Kayino no mai torido. Ha? Namana bara mai tomna braba. Ahalla man basa khangdi kayino. Aina yad hai noi khangmana tra. Ai lei na noi mai to boya braba. Kayino bo noi mai torido ha? Kayino no mai torido. Ahalla man mai torido kayino ba. Ha? Ahalla man basa khangdi kayino. Noi aina yad hai khangmana tra. Aina yad hai noi khangmana tra. Khangmana tra. Chalo. Chalo. Datin, khui am lan chơi Datin. Chalo. Datin. Chalo. Matung dah untuk jalan. Chalo đi. Chalo đi, chalo đi. Chalo. hꯧꯖꯤꯛꯀꯥꯟꯒꯤ ꯑꯉꯥꯡꯁꯤꯡꯁꯤꯗꯤꯕ ꯃꯃꯥ ꯃꯄꯥ ꯃꯁꯛ ꯈꯪꯗꯕ ꯃꯐꯝ ꯃꯔꯥꯡ ꯈꯪꯗꯕ ꯃꯤ ꯑꯣꯏꯔꯦ ꯃꯈꯣꯏꯁꯦ ꯃꯇꯨꯡꯅ ꯇꯧꯁꯅꯨ ꯃꯈꯣꯏ Mana wada frewa. Ai to glok, boss ai to glok. Mai to khani lo. Boss ale lo. Boss. ꯊꯦꯝ ꯅ ꯑꯩ ꯐꯖꯅ ꯐꯨꯊꯔꯦ ꯃꯔꯝ ꯑꯩꯅ ꯏꯃꯥꯗꯀꯣ ꯆꯤꯟ ꯈꯔ ꯈꯨꯝꯃꯨꯔꯦ ꯑꯗꯨꯅꯅꯤ ꯅꯣꯏ ꯏꯃꯥꯗꯔꯥ ꯃꯣꯏ ꯃꯃꯥꯗꯔꯥ ꯑꯩꯕꯨ ꯍꯦꯛ ꯄꯣꯛꯄꯤꯕ ꯏꯃꯥꯗꯅꯤ ꯑꯩꯅꯁꯨ ꯅꯨꯡꯁꯤꯅ ꯊꯝꯖꯕ ꯃꯅꯥꯎꯕꯨ ꯃꯥꯅ ꯈꯨꯠ ꯊꯥꯔꯛꯄ ꯑꯩ ꯊꯕꯛ ꯇꯧꯒꯦ ꯀꯩꯝꯇ ꯈꯜꯂꯨꯅꯨ ꯑꯩ ꯎꯕꯗ ꯃꯥ ꯅꯀ꯭ꯔꯥꯞꯇꯨ ꯊꯛ ꯊꯛ ꯅꯤꯛꯀꯗꯕꯅꯤ ꯊꯦꯝꯗꯣ ꯑꯩꯒꯤ ꯃꯤꯠꯁꯤꯅ ꯐꯩꯔꯞ ꯌꯦꯡꯕꯗ ꯃꯥ ꯁꯣꯔ ꯍꯣꯟꯕꯐꯥꯎ ꯀꯥꯎꯒꯗꯕꯅꯤ ꯑꯩꯕꯨ ꯃꯥꯅ ꯌꯥꯝꯅ ꯀꯤꯕꯅꯤ ꯐꯔꯦ ꯊꯥꯁꯤꯒꯤ ꯃꯄꯥꯎꯗꯤ Thajado ina pazana haidawani. Boss ina thagat na sen paibani, car leibani, bike leibani. Ina makata matang zara haidawani. Pazana thagat pani. Ado boss ki chelok sakam na khangdi ko. Sup yarak tawan. ꯌꯥꯔꯛꯇꯕ ꯅꯈꯣꯏ ꯑꯅꯤꯅ ꯊꯥꯒꯠꯄꯗꯣ ꯋꯥꯠꯂꯝꯒꯅꯤ ꯌꯧꯔꯝꯃꯣꯏ ꯃꯥꯅ ꯑꯩꯉꯣꯟꯗ ꯌꯥꯔꯛꯇꯕ Boss, mai to kino boss. Boss, handakti thajado. Ai ni yan ko song choi soidana hairage boss. Ai angam ba thaktane. Ai kanna honarage handakti boss. Ai soidana honarage boss. ꯌꯥꯜꯂꯣ ꯌꯥꯅꯕ ꯊꯦꯝꯃꯨ ꯀꯔꯤꯒꯨꯝꯕ ꯊꯥꯖꯗꯣ ꯑꯩꯉꯣꯟꯗ ꯌꯥꯍꯟꯕ ꯉꯝꯗ꯭ꯔꯕꯗꯤ ꯅꯕꯥꯅꯤ ꯅꯒꯛꯀꯛꯀꯅꯤꯌꯦ Boss,
ꯑꯗꯨꯗꯤ ꯍꯥꯏꯕꯤꯒꯅꯨ ꯍꯟꯗꯛꯇꯤꯅꯦ ꯑꯩ ꯌꯥꯅꯕ ꯁꯨꯡꯁꯣꯏ ꯁꯣꯏꯗꯅ ꯍꯣꯠꯅꯖꯔꯒꯦ ꯕꯣꯁ ꯍꯟꯗꯛꯇꯤꯅꯦ ꯕꯣꯁ ꯁꯨꯡꯁꯣꯏ ꯁꯣꯏꯗꯅ ꯌꯥꯍꯜꯂꯒꯦ ꯍꯟꯗꯛꯇꯤ ꯕꯣꯁ ꯁꯦꯟꯁꯨ ꯄꯥꯏꯔꯤꯕ ꯁꯛꯁꯨ ꯐꯖꯔꯤꯕ ꯀꯥꯔꯁꯨ ꯃꯈꯜ ꯃꯈꯜ ꯂꯩꯔꯤꯕ ꯁꯤꯗꯕꯨ ꯀꯃꯥꯏꯅ ꯌꯥꯔꯣꯏꯗꯣꯏꯅꯣ ꯕꯣꯁ ꯍꯟꯗꯛꯇꯤ ꯌꯥꯅꯕꯅꯦ ꯁꯨꯡꯁꯣꯏ ꯁꯣꯏꯗꯅ ꯁꯤꯜꯂꯒꯦ ꯕꯣꯁ ꯍꯟꯗꯛꯇꯤꯅꯦ ꯕꯣꯁ ꯁꯨꯡꯁꯣꯏ ꯁꯣꯏꯗꯕꯤꯗꯅꯦ ꯃꯁꯥꯅ ꯌꯥꯗ꯭ꯔꯁꯨꯅꯦ ꯐꯥꯔꯒ ꯑꯣꯏꯇꯥꯁꯨ ꯕꯣꯁꯇ ꯄꯤꯔꯒꯦ ꯑꯩꯅ ꯑꯗꯣ ꯕꯣꯁ ꯑꯩꯈꯣꯏ ꯏꯇꯥꯎꯗ ꯐꯨꯔꯛꯄ ꯊꯦꯝꯗꯣ ꯑꯗꯨ ꯍꯥꯟꯅ ꯑꯝꯇ ꯅꯩꯁꯜꯂꯨꯁꯤ ꯂꯥꯎ ꯊꯦꯝꯒꯤ ꯋꯥꯐꯝꯗꯨ ꯑꯔꯥꯏꯕꯅꯤ ꯑꯩꯒꯤ ꯃꯤꯠꯅ ꯂꯥꯎꯔꯛꯅ ꯌꯦꯡꯕꯗ ꯃꯈꯨꯠ ꯂꯣꯟꯅꯔꯒ ꯑꯩꯒꯤ ꯏꯐꯝꯗ ꯂꯥꯜꯂꯦ ꯍꯥꯏꯖꯔꯛꯀꯅꯤ ꯊꯥꯖꯗꯣ ꯑꯩꯈꯣꯏ ꯑꯅꯤꯅ ꯑꯩꯉꯣꯟꯗ ꯌꯥꯅꯕ ꯁꯤꯟꯒꯦ ꯍꯥꯏꯕꯗ ꯅꯈꯣꯏ ꯑꯅꯤꯒꯤ ꯅꯪꯒ ꯀꯦꯟꯒꯦ ꯍꯥꯏꯕꯗ ꯋꯥꯕ ꯈꯜꯂꯨ ꯕꯣꯁ ꯑꯗꯨꯗꯤ ꯍꯥꯏꯕꯤꯒꯅꯨ ꯊꯥꯖꯗꯣ ꯍꯟꯗꯛꯇꯤꯅꯦ ꯑꯩ ꯁꯨꯡꯁꯣꯏ ꯁꯣꯏꯗꯅ ꯕꯣꯁꯇ ꯄꯤꯔꯗꯕꯅꯤ ꯑꯗꯣ ꯕꯣꯁ ꯊꯦꯝꯗꯣ ꯐꯖꯅ ꯐꯨꯗꯧꯔꯁꯨ ꯂꯥꯎ ꯐꯖꯅ ꯅꯩꯁꯜꯂꯨꯔꯁꯨ ꯂꯥꯎ ꯊꯦꯝ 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 ꯏꯇꯥꯎ ꯆꯠꯁꯤ ꯂꯥꯎ ꯅꯅꯥꯎꯁꯨ ꯀꯧꯈ꯭ꯔꯁꯤ ꯂꯥꯎ ꯂꯥꯎ ꯊꯦꯝ ꯀꯩ ꯂꯩꯔꯒꯦ ꯏꯌꯥꯝꯕ ꯅꯪ ꯉꯥꯏꯈꯣꯍꯦ ꯀꯩ ꯇꯧꯔꯒꯦ ꯏꯌꯥꯝꯕ ꯅꯪ ꯀꯥꯏ ꯆꯠꯀꯦ ꯍꯥꯏꯕꯅꯣ ꯑꯁꯤꯗ ꯀ꯭ꯂꯕ ꯐꯥꯎꯗ ꯆꯠꯂꯨꯒꯦ ꯑꯩꯈꯣꯏ ꯇꯧꯕ ꯂꯩꯀꯥꯏꯗ ꯋꯥꯈꯜ ꯂꯧꯁꯤꯡ ꯂꯩꯕꯁꯦ ꯅꯪ ꯃꯉꯥꯏꯔꯦ ꯅꯍꯥꯟ ꯅꯪꯅ ꯑꯉꯥꯡꯁꯤꯡ ꯋꯥꯔꯛ ꯋꯥꯇꯦꯝ ꯇꯧꯕꯗꯣ ꯑꯩ ꯇꯦꯜꯕꯅꯤꯅꯦꯍꯦ ꯃꯣꯏ ꯂꯝ ꯌꯥꯝ ꯍꯦꯜꯂꯕꯅꯤ ꯃꯣꯏ ꯋꯥꯔꯛꯀꯗꯕꯅꯤ ꯂꯝ ꯍꯦꯟꯕꯁꯤ ꯈꯔ ꯋꯥꯔꯛꯀꯗꯕꯅꯤ ꯐꯔꯦ ꯊꯣꯔꯣ ꯆꯠꯊꯣ ꯍꯣꯏ ꯏꯌꯥꯝꯕ ꯀꯣ ꯆꯠꯂꯨꯈꯤꯒꯦ ꯏꯌꯥꯝꯕ ꯕꯣꯁ ꯀꯃꯥꯏꯅ ꯇꯧꯔꯒꯦ ꯊꯦꯝꯗꯤ ꯊꯥꯗꯣꯛꯄꯤꯁꯤꯕꯣ ꯀꯩ ꯂꯩꯔꯒꯦ ꯏꯌꯥꯝꯕ ꯕꯣꯁꯅ ꯀꯟꯅ ꯅꯨꯄꯤꯁꯤꯕꯣ ꯑꯁ ꯑꯩꯅ ꯐꯨꯒꯦ ꯇꯧꯕ ꯑꯉꯥꯡꯗ ꯅꯪꯅ ꯐꯨꯔꯛꯑꯦꯌꯦ ꯃꯥꯅ ꯑꯁ ꯏꯌꯥꯝꯕ ꯑꯉꯥꯡꯁꯤꯡꯁꯤ ꯃꯃꯥꯡꯗ ꯐꯨꯗꯗꯤ ꯐꯨꯕꯤꯅꯨ ꯑꯩꯒꯤ ꯄ꯭ꯔꯦꯁꯤꯁ ꯍꯥꯏꯕ ꯑꯃꯁꯨ ꯂꯩ ꯀꯞꯅꯤꯡ ꯀꯞꯃꯥꯡ ꯍꯥꯏꯖꯔꯛꯄꯒꯤ ꯋꯥꯅꯦꯃꯤ ꯑꯗꯨ ꯌꯥꯝ ꯍꯥꯏꯐꯦꯠꯇꯪ ꯑꯃꯨꯛꯇꯪꯗꯤ ꯐꯨꯕ ꯌꯥꯏꯗꯅ ꯅꯍꯥꯟ ꯑꯩꯈꯣꯏꯗ ꯊꯥꯔꯛꯏꯅꯦ ꯑꯩꯉꯣꯟꯗꯗꯤ ꯌꯦꯡꯉꯣ ꯁꯤ ꯑꯣꯏꯕ ꯃꯃꯤꯁꯦ ꯌꯦꯡꯉꯣ ꯃꯤ ꯀꯞꯅꯤꯡ ꯀꯞꯃꯥꯡ ꯇꯧꯔ ꯍꯥꯏꯖꯔꯦ ꯑꯗꯨ ꯀꯃꯥꯏꯅ ꯐꯨꯔꯨꯗꯣꯏꯅꯣ ꯑꯩ ꯈꯨꯄꯤꯡ ꯃꯩ ꯈꯪꯉꯤ ꯅꯠꯇ꯭ꯔꯣ ꯑꯩꯅ ꯐꯤꯡꯖꯤꯜꯂꯝꯕꯅꯤ ꯃꯥ ꯀꯤꯕꯅ ꯂꯣꯏꯔꯦꯕ ꯅꯨꯡꯉꯥꯏꯇꯦꯕ ꯑꯩꯅ ꯋꯥꯔꯅꯤꯡ ꯄꯤꯔꯝꯃꯝꯅꯤ ꯑꯩ ꯀꯩꯝ ꯈꯜꯂꯨꯅꯨ ꯂꯥꯛ ꯆꯠꯁꯤ ꯂꯥꯛ ꯆꯠꯁꯤ ꯂꯥꯛ ꯀꯩ ꯈꯨꯊꯣꯡꯅꯣꯅꯦ ꯁꯨꯃꯗꯤ ꯌꯥꯏꯅꯦ ꯅꯃꯤꯠꯇꯨ ꯎꯗ꯭ꯔꯣ ꯒꯥꯔꯤ ꯊꯧꯔꯤꯅꯦꯅ ꯅꯤꯁꯥ ꯉꯥꯏꯈꯣꯕ. ꯆꯥꯔ ꯍꯥꯏꯕ ꯇꯥꯏꯞ ꯇꯧꯋꯤꯅꯦ ꯏꯆꯝ ꯆꯝꯅ ꯁꯨꯝ ꯈꯪꯅꯁꯦ ꯇꯧꯕꯅꯤꯗ ꯀꯩꯒꯤꯅꯣ ꯑꯩ ꯅꯪꯒ ꯈꯪꯅ ꯄꯥꯝꯗꯤꯌꯦ ꯉꯥꯏꯈꯣꯗ ꯑꯩꯒꯤ ꯂꯩꯃꯤꯠ ꯊꯥꯗꯣ ꯉꯥꯏꯈꯣꯗ. ꯆꯠꯂꯒꯦ ꯑꯝꯇ ꯉꯥꯏꯈꯣꯃꯤ ꯏꯊꯣ ꯌꯥꯗꯤ ꯌꯥꯏꯍꯦ ꯍꯣꯏ ꯍꯌꯦꯡ ꯑꯃꯨꯛ ꯂꯥꯛꯑꯁꯤ ꯂꯥꯛꯑꯣ ꯀꯅꯥ ꯑꯣꯏꯁꯥꯅꯣ ꯃꯣꯏ ꯁꯣꯏꯁꯤꯕꯣ ꯗꯥꯊꯦꯝ ꯍꯥꯎ ꯀꯅꯥꯅꯣ? ꯀꯅꯥꯅꯣ ꯁꯨꯝ ꯌꯦꯡꯉꯝꯕꯅꯤꯗ ꯀꯅꯥꯅꯣ ꯍꯥꯏꯁꯤꯕꯣ ꯅꯠꯇꯦꯅꯦ ꯀꯅꯥꯅꯣ ꯍꯧꯖꯤꯛ ꯅꯣꯏ ꯉꯥꯡꯅꯩꯗꯨꯕꯣ ꯅꯪ ꯅꯨꯡꯕ ꯂꯥꯛꯄ ꯑꯣꯏꯔꯝꯅꯤ ꯅꯠꯇꯦꯍꯦ ꯑꯩꯉꯣꯟꯗ ꯒꯥꯔꯤ ꯊꯣꯡꯒꯦ ꯇꯧꯔꯛꯏꯅꯦ ꯀꯔꯤꯑꯕ ꯅꯪꯉꯣꯟꯗ ꯒꯥꯔꯤ ꯊꯣꯡꯒꯦ ꯇꯧꯋꯦꯕ ꯂꯥꯛꯑꯣ ꯑꯗꯨꯗꯤ ꯑꯩ ꯇꯧꯒꯦ ꯌꯥꯔꯦ ꯂꯥꯛꯑꯣ ꯌꯥꯔꯦ ꯑꯩ ꯇꯧꯒꯦ ꯂꯥꯛꯑꯣ ꯗꯥꯊꯦꯝ ꯌꯥꯔꯅꯤ ꯍꯥꯏꯕ ꯑꯩ ꯇꯧꯒꯦꯕ ꯑꯩ ꯐꯨꯒꯦꯕ ꯃꯣꯏ ꯆꯠꯂꯝꯈꯤꯔꯣꯏ ꯀꯩꯗꯧꯔꯒꯦ ꯆꯠꯂꯝꯈꯤꯔꯣই ꯆꯠꯈ꯭ꯔꯀꯥꯟꯗ ꯍꯧꯖꯤꯛ ꯇꯥꯀꯟ ꯁꯥꯔꯗꯅ ꯑꯗꯨꯏ ꯅꯠꯇꯦꯗ ꯗꯥꯊꯦꯝ ꯑꯩ ꯗꯨꯀꯥꯟꯗꯨꯗ ꯊꯣꯛꯎꯈꯤꯒꯦꯀꯣ ꯆꯠꯂꯨꯈꯤꯒꯦ ꯑꯁ ꯅꯨꯡꯁꯥꯁꯤꯅꯅꯦ ꯁꯥꯕꯅꯅꯦ ꯈꯥꯡꯕ ꯂꯥꯛꯄ ꯉꯝꯕ ꯖꯥꯠ ꯅꯠꯇꯦ ꯇꯧꯔꯤꯕꯁꯦ ꯁꯤ ꯂꯩꯔꯦ ꯅꯨꯡꯉꯥꯏꯅꯤ ꯃꯥꯡꯉꯁꯤꯗꯤ ꯍꯟꯗꯛꯀꯤ ꯀꯥꯂꯦꯟꯁꯦ ꯑꯣꯈꯛ ꯁꯥꯒꯗꯣꯔꯤꯍꯦ ꯂꯩꯐꯝ ꯆꯥꯐꯝꯒ ꯈꯪꯉꯣꯏꯗꯣꯔꯤꯕ ꯖꯥꯠꯅꯤꯍꯦ ꯑꯣ ꯇꯥꯗ ꯏꯕꯨꯡꯉꯣ ꯀꯔꯤ ꯀꯩꯅꯣ ꯂꯩꯔꯒꯦ ꯇꯧꯕꯤꯔꯝꯃꯤꯁꯤꯕꯣ ꯑꯩ ꯌꯨꯝ ꯑꯃꯈꯛꯇ ꯄꯥꯟꯈꯠꯀꯦ ꯄꯌꯥ ꯁꯤꯕ ꯀꯩꯅꯣꯅꯦ ꯑꯩꯅ ꯂꯥꯛꯅꯔꯤꯕꯅꯤ ꯇꯥꯕꯗꯗꯤ ꯎꯒ ꯄꯩꯗꯅ ꯆꯦꯛꯀ ꯅꯨꯡꯒ ꯌꯥꯝ ꯂꯩꯍꯧꯔꯦ ꯄꯥꯎ ꯇꯥꯏꯗ ꯅꯠꯇꯦ. ꯊꯣꯡꯒꯥꯟꯗ ꯅꯨꯡꯒ ꯄꯩꯁꯦ ꯑꯩꯈꯣꯏ ꯇꯥꯔꯤꯉꯩ ꯄꯥꯎ ꯇꯥꯏꯗ ꯏꯌꯥꯝꯕꯅꯅꯦ ꯁꯦꯟ ꯄꯨꯊꯣꯛꯑꯒꯅꯦ ꯂꯩꯖꯕ ꯅꯠꯇꯦ ꯃꯔꯨꯞ ꯃꯄꯥꯡ ꯃꯌꯥꯝꯗꯨꯅꯅꯦ ꯁꯦꯟ ꯈꯥꯏꯕꯤꯔꯒꯅꯦ ꯂꯩꯕꯤꯔꯛꯄ ꯉꯥꯛꯇꯅꯤ ꯑꯩꯅ ꯄꯨꯊꯣꯛꯑꯒꯅꯦ ꯂꯩꯕ ꯅꯠꯇꯦ ꯏꯕꯨꯡꯉꯣꯒꯤꯁꯨꯅꯦ ꯉꯝꯅꯅꯕꯅꯦ ꯏꯌꯥꯝꯕꯅ ꯁꯤꯡꯖꯒꯦ ꯋꯥꯔꯧꯕꯤꯅꯨ ꯀꯗꯧꯔꯒꯦꯅꯦ ꯏꯕꯨꯡꯉꯣ ꯆꯤꯟ ꯊꯤꯅꯨ ꯇꯥꯗ
ꯑꯩ ꯄꯥꯎ ꯂꯣꯏꯅ ꯇꯥꯔꯒ ꯂꯥꯛꯑꯕꯅꯤ ꯇꯥꯗ ꯃꯅꯨꯡꯗ ꯍꯨꯠ ꯐꯦꯠ ꯇꯧꯗꯨꯅ ꯆꯦ ꯂꯧꯁꯜꯂꯤꯕ ꯅꯨꯡ ꯂꯧꯁꯜꯂꯤꯕ ꯃꯔꯨꯞꯀ ꯄꯩꯁꯥꯒ ꯐꯥꯎꯒ ꯇꯧꯔꯤ ꯑꯩ ꯂꯣꯏꯅ ꯄꯥꯎ ꯈꯪꯉꯕꯅꯤ ꯇꯥꯗ ꯆꯦꯟꯕ ꯌꯥꯔꯣꯏꯅ ꯇꯥꯗ ꯊꯥ ꯑꯃꯁꯤꯒꯤ ꯃꯅꯨꯡꯗ ꯍꯦꯛ ꯁꯤꯡꯕ ꯉꯝꯗ꯭ꯔꯕ ꯇꯥꯗ ꯍꯤꯡꯒꯣꯜꯁꯦ ꯑꯩꯒꯤ ꯃꯤꯡꯗ ꯄꯥꯒꯗꯕꯅꯤ ꯍꯥꯏꯕꯁꯦ ꯇꯥꯗ ꯏꯁꯤꯜꯂ ꯊꯝꯕꯤꯔꯣ ꯑꯩ ꯆꯠꯂꯦ ꯇꯥꯗ ꯅꯠꯇꯦ ꯏꯕꯨꯡꯉꯣ ꯑꯃꯨꯛꯇꯗꯤ ꯍꯜꯂꯛꯀꯣ ꯏꯌꯥꯝꯕꯒꯅꯦ ꯋꯥ ꯈꯤꯇꯗꯤ ꯈꯟꯅꯈꯤꯁꯤ ꯑꯃꯨꯛꯇꯗꯤ ꯍꯜꯂꯛꯀꯣ ꯀꯗꯧꯔꯒꯦ ꯅꯪꯕꯨ ꯑꯩꯒꯤ ꯍꯤꯡꯒꯣꯜꯁꯤꯁꯨ ꯃꯥꯅ ꯂꯧꯈꯤꯕ ꯇꯥꯔꯦ ꯀꯅꯥꯗꯅꯣꯅꯦ ꯍꯥꯏꯖꯔꯨꯒꯗꯧꯔꯤꯕꯁꯤ ꯃꯥꯃꯥ ꯍꯥꯎ ꯄꯥꯕꯅ ꯀꯩ ꯍꯥꯏꯔꯝꯃꯤꯅꯣ ꯀꯔꯤꯁꯨ ꯊꯣꯏꯗꯣꯛꯄ ꯍꯥꯏꯔꯝꯗꯦꯗ ꯏꯕꯦꯝꯃ ꯃꯥꯃꯥ ꯀꯩꯝꯇ ꯈꯜꯂꯨꯅꯨꯁꯦ ꯑꯩꯈꯣꯏ ꯃꯌꯥꯝ ꯂꯩꯁꯤꯗꯤ ꯃꯥꯃꯥ ꯑꯩꯈꯣꯏ ꯄꯥꯕꯗꯤꯅꯦ ꯉꯥꯡꯕ ꯄꯉꯥꯡꯗ ꯉꯥꯡꯕꯅꯤ ꯑꯩ ꯐꯅꯕ ꯍꯥꯏꯒꯦ ꯏꯕꯦꯝꯃ ꯃꯥꯃ ꯀꯔꯤꯃꯇ ꯈꯟꯗꯦ ꯅꯪꯅꯦ ꯀꯔꯤꯃꯇ ꯈꯜꯂꯨꯅꯨꯀꯣ ꯏꯕꯦꯝꯃ ꯀꯩꯝ ꯈꯜꯂꯨꯅꯨꯀꯣ ꯃꯥꯃꯥ ꯑꯩ ꯃꯥꯃ ꯆꯠꯂꯨꯈꯤꯒꯦ ꯀꯔꯤꯃꯇ ꯈꯟꯗꯦꯗ ꯀꯔꯤꯒꯤꯅꯣ ꯑꯩꯅ ꯊꯥꯖꯕ ꯎꯔꯒ ꯐꯩꯗꯤ ꯏꯀꯥꯏꯔꯤꯁꯤꯅ ꯁꯤꯝ ꯂꯩꯔꯝꯃꯤꯅꯦ ꯑꯩꯗꯤ ꯊꯥꯖ ꯑꯝꯇ ꯉꯥꯏꯈꯣ ꯀꯩꯅꯣ ꯈꯨꯔꯥ ꯀꯩꯅꯣꯅꯤ ꯑꯩꯅ ꯍꯥꯏꯒꯦ ꯈꯟꯕ ꯋꯥꯁꯦ ꯅꯪ ꯍꯦꯛ ꯎꯕꯒ ꯄꯩꯗ ꯏꯀꯥꯏꯗꯅ ꯍꯦꯛꯇ ꯀꯥꯎꯕ ꯁꯛꯑꯁꯤꯒ ꯀꯩ ꯋꯥꯅꯣ ꯈꯨꯔꯥ ꯁꯠ ꯁꯠ ꯍꯥꯏꯔꯣ ꯑꯩ ꯊꯕꯛ ꯌꯥꯝ ꯂꯩ ꯀꯩꯅꯣꯅꯤ ꯑꯩꯒꯤ ꯃꯔꯝꯗ ꯑꯩꯈꯣꯏ ꯇꯣꯝꯕꯅ ꯌꯥꯔꯦ ꯈꯨꯔꯥ ꯋꯥ ꯃꯈꯥ ꯇꯥꯔꯛꯑꯅꯨ ꯑꯗꯨꯗꯒꯤ ꯍꯦꯟꯅ ꯁꯦꯠꯂꯤꯕ ꯗ꯭ꯔꯦꯁꯁꯤꯒ ꯆꯍꯤ ꯃꯇꯥꯡ ꯑꯁꯤꯒ ꯑꯉꯥꯡꯒ ꯁꯥꯖꯅꯤꯡꯉꯤꯕ ꯒꯥꯏꯗꯣ ꯑꯣꯏꯔ ꯃꯥꯜꯂꯦ ꯃꯁꯛ ꯑꯁꯤꯒ ꯃꯁꯝ ꯑꯁꯤꯒ ꯂꯣꯛꯁꯤꯁꯨ ꯃꯇꯥꯡ ꯆꯥꯗꯅ ꯄꯪꯈꯨꯗ ꯈꯨꯔꯛꯏ ꯑꯝꯇ ꯉꯥꯏꯈꯣꯍꯦ ꯈꯨꯔꯥ ꯑꯩ ꯆꯠꯂꯒꯦ ꯌꯥꯔꯕꯣ ꯉꯥꯏꯈꯣ ꯂꯣꯛ ꯈꯨꯔꯤ ꯃꯁꯛ ꯑꯁꯤꯒ ꯀꯩꯅꯣꯅꯤ ꯇꯥꯖꯥ ꯅꯪꯁꯦ ꯑꯩꯅ ꯅꯨꯡꯁꯤꯔꯨꯅꯣꯁꯦ ꯏꯉꯥ ꯌꯥꯗꯕ ꯑꯗꯨꯝ ꯑꯩꯒꯤ ꯊꯃꯣꯏꯁꯤꯅ ꯅꯨꯡꯁꯤꯗꯅ ꯑꯗꯨꯝ ꯂꯩꯕ ꯅꯪꯅ ꯍꯌꯦꯡ ꯅꯁꯨꯡꯅ ꯃꯥꯟꯅꯕꯔꯦꯅꯤ ꯌꯨꯝ ꯄꯥꯜꯂꯨꯔꯣ ꯉꯥꯎꯁꯤꯟꯅꯕ ꯒꯨꯂꯤ ꯆꯥꯕ ꯑꯣꯏꯔꯕꯅꯤꯅ ꯅꯪꯅ ꯂꯨꯈ꯭ꯔꯥꯁꯤꯡꯗ ꯍꯜꯂꯛꯑꯒ ꯅꯪꯅ ꯅꯄꯥꯝꯗ ꯍꯜꯂꯛꯑꯒ ꯂꯩꯕ ꯑꯩꯒꯤ ꯃꯤꯠꯁꯤꯅ ꯌꯦꯡꯗꯨꯅ ꯂꯩꯕ ꯉꯝꯃꯣꯏꯌꯦ ꯇꯥꯖꯥ ꯑꯩꯅꯁꯨ ꯅꯨꯡꯕꯨꯗꯤ ꯅꯨꯡꯁꯤꯕ ꯈꯨꯔꯥ ꯈꯨꯔꯥꯒꯤ ꯆꯍꯤ ꯃꯇꯥꯡꯗꯨꯒꯅꯦ ꯅꯆꯥꯒꯨꯝꯕꯤ ꯑꯩꯉꯣꯟꯗ ꯊꯣꯔꯛꯏꯗꯨꯕꯨ ꯈꯨꯔꯥꯒꯤ ꯅꯃꯥꯏꯗꯣ ꯍꯥꯏꯐꯦꯠꯇꯤ ꯀꯟꯕꯖꯥꯠꯅꯤꯍꯦ ꯈꯨꯔꯥ ꯀꯩ ꯋꯥꯈꯜꯅꯣ ꯈꯨꯔꯥꯅ ꯈꯜꯂꯤꯗꯨꯕꯣ ꯁꯥꯒꯤ ꯋꯥꯈꯜ ꯀꯧꯏ ꯈꯪꯕ꯭ꯔꯥ ꯑꯗꯨꯗꯤ ꯅꯪꯅ ꯁꯥꯎꯔꯁꯨ ꯑꯩꯗꯤ ꯁꯥꯎꯕꯤꯗꯦ ꯅꯪ ꯃꯤꯉꯣꯟꯗ ꯍꯥꯏꯗꯣꯛꯀꯅꯨꯀꯣ ꯈꯪꯅꯤ ꯅꯪ ꯌꯨꯡ ꯅꯪ ꯗꯥꯛꯁꯤꯟ ꯍꯥꯏꯗꯣꯛꯀꯦ ꯅꯪ ꯌꯨꯡ ꯈꯪꯅꯤ ꯅꯪ ꯌꯨꯡ ꯊꯥꯖꯥ ꯅꯪꯅ ꯁꯥꯎꯔꯁꯨ ꯑꯩꯗꯤ ꯁꯨꯡꯁꯥꯎ ꯁꯥꯎꯗꯦ ꯑꯗꯨꯝ ꯍꯔꯥꯎꯏ ꯊꯥꯖꯥ ꯅꯪ ꯊꯦꯝꯗꯗꯤ ꯍꯥꯏꯗꯣꯛꯀꯅꯨ ꯊꯦꯝꯗꯣ ꯑꯩ ꯌꯥꯝ ꯀꯤꯕꯅꯤꯍꯦ ꯑꯩꯈꯣꯏ ꯃꯁꯦ ꯂꯩꯔꯦ ꯊꯥꯗꯅ ꯌꯥꯔ ꯃꯥꯜꯂꯦ ꯀꯩꯀꯩ ꯂꯩ ꯁꯤꯖꯤꯟꯅꯕꯅꯣ ꯈꯪꯗꯦ ꯕꯣꯁ ꯊꯥꯗꯗꯤ ꯌꯥꯔꯕꯣ ꯀꯩꯀꯩ ꯍꯥꯏꯅꯤꯡꯅꯣ ꯕꯣꯁ ꯑꯍꯜ ꯂꯃꯟ ꯊꯥꯖꯤꯜꯂꯛꯎ ꯐꯩꯔꯦ ꯂꯝꯇꯥꯗ ꯂꯨꯍꯣꯡꯅꯕ ꯇꯧꯔꯁꯦ ꯕꯣꯁ ꯌꯥꯝ ꯐꯕ ꯋꯥꯅꯤ ꯑꯗꯨꯗꯤ ꯌꯥꯝ ꯊꯨꯅ ꯈꯨꯃꯥꯡ ꯆꯥꯎꯁꯤꯜꯂꯝꯃꯤꯗ ꯂꯩꯔꯝꯃꯗꯤ ꯐꯅꯤꯗ 이붕어 난 까나 잉분호 마마 그시노테다 레이나도 레기잘로 레기니 마 후직드네 레기니 잉우 이붕어 룸바다 깔르고 룸무부 깔르기네 슝쇼쇼이도 호이 마마 아도 마마네 빵팍다 셔기게고 난 룸바다 깔르고 셔이도 좀 레유고 뜨면 잉고
레이트르자로 시보. 좀 돌아디 파니다. 에, Kanay nga mina. kainunin, ako'y huido. Ado, di ba kang dreba? Ada, no siya isang praying wala amin eh. Oh, lera ba? Laitre. Oh, tiyo ra didi. Ko date. Piye na siya diya. As. Tema, gua ambil lagi. Oh, yani lo. Sa, sini. Ya. 이제 과도 짬비 우도라니 그래 답설로 오세. Chamba piba ko adi lai te ko. 이디 과디 사디고. Susu kay kino tapsalo. Hoi. Chamba piba ko ani na mana mangalo la pi tare dana. 이제 큰 라나디 감비그노 이체기 폰 넘버로 그런데 놓으세요. Kai gi ya roi doi no pige. Malam ko kai gi no. 그것이 또 있는 시다 와사도 나가니나. Roi sidi. Aru ba wa yang ngangi ko ngasidi. 누구 있는 데다 있어. 743593110. Shani ko. Nangi ko ado se. Kai lo sama. 야래. 이게 좀 놔도 내려지고 너무 가갈라올 거래. Kasi sibu yung na yun di. Kasi magtalay di. Kasi hang the zero. 야래 얘기되긴 했고 아이디 과 능사도니나 인간도 빠져도 나는 먹고. Kasi matang da ko kay di hang di ko. Hoy, pira mamina law na rin na. Hey, slaw ko. 소이드리 바이바이. Kamu sila. Hey, slaw ko dali. 소이드리. Mama. Tabak subira mi mama bo. Bema, tabak suram ni benin hai. Nuung suraga na sumang se ising na thumdana khangam dadana na. Mama tabak suram ni benin ne. Leina bo legi jalo. Legi benin ne. Song nuk su. Mama am to kok thokpiro. Moi ma pat am haine di. Hera, kadong ne gene. Ipa le sidi. Song. Mama am to kok thokpiro. Talle ba moi ma pa do. Pare. Lera mu ko ipa ne ko biru ge. Hoy mama. Leina. Oh Leina. Kaya gi Ay mama. naman na bi ma la ka ni sida lep tana ngai le re na. Ang to tholong ne. Kanano mama. Oh maningi naman na bi du ni lao unero lo. Lao. Hay ma. Sida ngai le. Nang lai ba? Hoy lai ini. Kay lerage. Nangga wari imte sanage tawbani da. Kay wari na hay sibo. Bema, naban ni wari sanu ko. Mama ne phida lo khu ge ko. Hoy mama. Lao, swai pham si lao. Fazana phamaga sanarase bi yam luba malida. Se. Sida ida phamaga ne. Nuai na wari sanu ko. Mama su ne sida ida thabuk su ge ko. Hoy mama. Mama na pawai Wade da. Kay wano, arubro, arabiro. Khara luye, asyam luga san de bi ma. Kay doroge ba do. Hairo ba. Nang ni bai paw ma tara ba. Kay paw na hai ba. Ni ba do, nupi ama koi de hai. Mayam na wa law na nang kan ta dro. Kay hai ba. Asyang bai ro. Asyang bai ne. Akoy pabung na ba. Ai thajade da. Asyang bai ne. Ai na haije nang thajawo. Ngalingai da baba da haijaw. Nupi do yam phawa imphal dagi tongam ba nupi ni hai. Ma gala di nang loi he. Baba da nang phajana hayu ko wakhan ta na ba. Kay doroge nang nang mangdana lei dubo. Kashi tawrose. Akoy mayam ju lei siti. Leina. Ai setlage. Leina. Hoy, chalo. Ai setlage ko. Nang kayong khaluno. Ai heyam lage ko. Setle ko.
마마, 아이 셀룩이게. 허허허, 열어, 이 자식이. 하이마, 그이도록이 내래, 나는 봐. 시안은 속 누가있다네, 레호리시고. 마마, 그 시도되다. 시아지고, 그이놈이 이따욱이다. 하이마, 이배면 나무 그이도록이. 레이나, 나무 그이도록이, 미. amtang ai ko Kaino? singdu kara thakchage dana Nangi dubu mi shijira. lamna la thogi sing khorang to bani ne 이거 맡아 주실래? 가이수 쫀어다. nai ko sing He. thakige Hado. nai ko sing du thakige 따, 따이 거시. nai ya pau bra 그냥 시대시나. hey hey oi nang ai ko oi nang ai ko 따, 똥놈이 다 팀라입니다. Cái nó nâng tê tỏ. 다 팀. Cái nó mới tê chả. Mi shin choi gan da, gan da yin ne. Cái nó nâng tê. Cái gì cái nó nâng tê chả. Sĩ ra. Ha. Cái nâng tê yếu sĩ ra ba. Là cái gì nè, sẽ nó cho máy tàu nâng gì lấy kìa. Nâng nhau gồng nó cho máy tàu cái gì đâu mà. Nâng nó yếu sĩ cái gì nó là cái gì sao? oi ma chi 에이 란지네 다 팀. 다 팀. Nâng được yếu. 다 팀. Nâng được yếu. 지금으로. 지금으로 하라가. 어이, 지금으로. Da tem. 제로 따, 제로. Go to. Mới làm tàu tàu Go mà ya. mà bác cái nữa ta bao Go giờ. ya bse. Mới làm một sự thế mà mới một sự thế gì mà hệ lệ vậy. Cái tàu đi nó mình cái nó hay rồi. Ising choi ngai da. La e duga mi mang chachalaga sanabun ga mundana. Ising ga thake ga tawra inine. Hendi hel malabane. Harabane. Da tem na phugu do. Mới giờ dần tàu đi nó mới sao. Mới sao tất cả phụ cái đó. To ba da tem. To. Ne kai mang chi de kai je. To na khana mandana. Mới giờ dần tàu đi vậy. Da tem. Nang shu chat na ba tawro. Ai shu chat na ba tawro ge. Ya đây. Sao lại ai sao lại. Đấy, chúng ta phải dẫn sâu không cô? Hoi da tem. sakka male to 지능 돌리 나 트레이터. to kari no lo sa siloi to 아이는 사이드기 똥노 하면 어떠? 똥는 사이 아이는 하면 야만 시토기더라. kari ni to ai chu kubak chari de ya sa siloi lo ai yong lo to ge khang ni ma 할 구두부 실수 무자는 오이롱원이다 시드니다 치고 있다 오자부 마이고 파이렌자오 마네 마네. 그이 더벅기. 에이 오자함 또 늦게 락서버리 아, 야네 링켄 프로. 아, 이베마 피다 보도로 해. 베마 미라이 피다 보도로네 해. 하이 모라 보도로네 해. 꾸이 그래다. 파모 타모시다. 파모 이거. 이봉아, 거리다는 세바. 심도 보니 오자 ꯑꯩꯈꯣꯏ ꯂꯩꯀꯥꯏꯗ ꯑꯉꯥꯡ ꯂꯩꯁꯥꯕꯤ ꯑꯃ ꯈꯨꯠ ꯂꯩ ꯑꯩꯅ ꯃꯁꯤ ꯌꯥꯝ ꯅꯨꯡꯁꯤꯖꯕ ꯄꯥꯝꯖꯩ ꯃꯥꯅ ꯑꯩꯉꯣꯟꯗ ꯍꯦꯛ ꯌꯥꯗꯕ ꯑꯗꯣ ꯑꯩꯅ
ꯃꯤꯉꯣꯟꯗ ꯍꯪꯖꯕꯗ ꯈꯨꯔꯥꯁꯤ ꯌꯥꯝꯅ ꯍꯩ ꯅꯨꯄꯤ ꯑꯉꯥꯡ ꯌꯥꯍꯟꯕꯁꯤ ꯌꯥꯝꯅ ꯍꯩ ꯃꯃꯤꯡ ꯆꯠꯂꯤ ꯇꯥꯖꯕꯗꯨꯗ ꯑꯩ ꯂꯥꯛꯆꯕꯅꯤ ꯍꯦꯔꯥ ꯑꯗꯨꯗꯤ ꯑꯩꯒꯤ ꯑꯣꯏꯅꯥꯒꯤ ꯊꯕꯛꯅꯤ ꯀꯩꯅꯣꯅꯦ ꯑꯁ ꯌꯥꯝ ꯅꯨꯡꯉꯥꯏꯖꯔꯦ ꯈꯨꯔꯥ ꯍꯥꯏꯌꯣ ꯍꯥꯏꯌꯣ ꯅꯪꯒꯤ ꯋꯥꯔꯤꯗꯣ ꯈꯔ ꯇꯥꯁꯤ ꯂꯤꯔꯣꯅꯦ ꯂꯤꯔꯣꯅꯦ ꯑꯩꯈꯣꯏ ꯂꯩꯀꯥꯏꯗꯩ ꯑꯉꯥꯡꯅꯤ ꯏꯆꯥꯒꯨꯝꯕꯤꯖꯥꯠꯅꯤꯗ ꯍꯩꯁ ꯑꯩꯅ ꯃꯥꯒꯤ ꯋꯥꯈꯜꯁꯤ ꯈꯜꯂꯔꯣꯏꯁꯤ ꯉꯝꯗꯕ ꯀꯔꯤꯒꯤꯅꯣ ꯈꯪꯗꯦ ꯑꯩꯒꯤ ꯋꯥꯈꯜꯁꯤꯗ ꯈꯜꯂꯒ ꯑꯗꯨꯝ ꯂꯩꯕ ꯏꯕꯨꯡꯉꯣꯒꯗꯤ ꯍꯧꯖꯤꯛꯀꯤ ꯑꯉꯥꯡ ꯍꯥꯏꯁꯦ ꯆꯍꯤꯗꯨꯕꯨ ꯀꯌꯥꯝ ꯈꯦꯠꯅꯔꯒꯦ ꯌꯥꯝ ꯈꯦꯠꯅꯕꯕꯨꯗꯤ ꯅꯠꯇꯦꯗ ꯆꯍꯤ 20-30ꯃꯨꯛꯀꯤ ꯆꯥꯡꯗꯅꯤ ꯀꯩꯒꯤꯅꯣ ꯏꯕꯨꯡꯉꯣꯅ ꯑꯉꯥꯡꯗꯨ ꯄꯥꯝꯕꯤꯔꯤꯕꯁꯦ ꯑꯗꯨꯅꯤ ꯑꯩ ꯈꯜꯂꯤꯁꯤ ꯇꯧꯒꯦ ꯅꯪ ꯈꯨꯔꯥ ꯇꯧꯒꯦꯗ ꯑꯗꯣ ꯅꯪ ꯁꯦꯟ ꯈꯔꯗꯤ ꯆꯪꯕ ꯇꯥꯏꯌꯦ ꯆꯍꯤꯗꯣ ꯍꯥꯏꯗꯤ ꯌꯥꯝ ꯈꯦꯠꯅꯔꯦꯕ ꯌꯥꯅꯤꯗ ꯑꯩ ꯇꯧꯒꯦꯗ ꯑꯗꯣ ꯅꯪ ꯁꯦꯟ ꯈꯔꯗꯤ ꯊꯧꯔꯥꯡ ꯇꯧꯕ ꯇꯥꯕꯅꯤꯅꯦ ꯁꯦꯟꯒꯤꯗꯤ ꯀꯩꯝꯇ ꯈꯟꯕꯤꯔꯨꯅꯨ ꯌꯥꯅꯤ ꯑꯆꯪꯕ ꯁꯦꯟꯗꯣ ꯑꯩ ꯀꯠꯆꯒꯦ ꯌꯥꯅꯤ ꯉꯁꯤ ꯂꯥꯛꯏꯁꯦ ꯅꯪ ꯌꯥꯝ ꯐꯔꯕꯅꯤ ꯑꯩ ꯍꯌꯦꯡꯗꯒꯤꯗꯤ ꯖꯤꯔꯤ ꯆꯠꯈ꯭ꯔꯗꯕꯅꯤ ꯌꯥꯝ ꯇꯥꯟ ꯆꯥꯅ ꯂꯥꯛꯈ꯭ꯔꯕꯖꯥꯠꯅꯦ ꯑꯩꯕꯣ ꯅꯪ ꯇꯥꯟ ꯌꯥꯝ ꯆꯥꯏꯀꯣ ꯉꯁꯤꯗꯤ ꯅꯪ ꯉꯥꯏꯈꯣ ꯁꯦꯟꯕꯨ ꯀꯌꯥꯝ ꯌꯥꯎꯔꯛꯀꯦꯅꯦ ꯑꯄꯥꯝꯕ ꯑꯩ ꯑꯗꯨꯝ ꯀꯠꯆꯒꯦ ꯌꯥꯅꯤ ꯂꯩꯋꯥꯗꯣ ꯅꯪ ꯈꯨꯔꯥ ꯏꯒꯦꯀꯣ ꯅꯪ ꯉꯥꯏꯍꯥꯛ ꯉꯥꯏꯌꯨꯀꯣ ꯍꯟꯗꯛꯇꯤ ꯌꯨꯝ ꯄꯥꯟꯕ ꯈꯪꯒꯗꯕ ꯃꯥꯜꯂꯦ 이봉호 레와시문디 이벌 로이래 이봉호는 강나나봐 아이 아까 빠게고 비무사도 이마밍도 거리봐 타자 퍼제 야야야 레와제이 하이라게고 아이나 하리게 하이루고 시들아 하제게 호 타자 나마나 거래 나빠나 거래 나빠나 거래 라오 이마레버렌 시데버기 야탕니 하이라가네 어홈락 먹고 하이라가네 먹콩노 통라다 먹곡도 난토 먹콩노 통라다 이봉호 레와 로이래 이봉호 레와 로이래 거이는 음식 아또지 거리 그럼 너는 이게 떠오시지 로이래 하이버니 이봉호 능보 로이래 하이버니 이봉호 능보 거이는 음식 아또지 거리 언속분이 떠오르지 시디 어떡분데 떠오르다 박사 이봉호 레와 로이래 하이버니네 헤이 이봉호 레와 로이래 하이버니